Welcome to Manipuri Story Collection Official. ꯉꯥꯏꯍꯥꯛꯀꯤ ꯃꯃꯥꯡꯅꯤ꯫ ꯁꯨꯔꯨ ꯒꯥꯔꯤ ꯊꯧꯗꯨꯅ ꯀꯪꯂꯥꯁꯥ ꯕ꯭ꯔꯥꯟꯆꯇ ꯂꯥꯛꯏ꯫ ꯂꯥꯛꯏꯕ ꯈꯨꯂꯥꯛꯇꯨ ꯌꯦꯡꯕꯗ ꯇꯝꯊꯤꯕ ꯐꯥꯎꯏ꯫ ꯃꯈꯨꯠꯇ ꯕꯛꯀꯦꯠ ꯃꯆꯥ ꯑꯃꯁꯨ ꯂꯣꯏꯅꯗꯨꯅ ꯃꯊꯛꯇ ꯀꯥꯈꯠꯂꯛꯏ꯫ ꯊꯣꯡ ꯍꯦꯛ ꯍꯥꯡꯕꯒꯅꯤ ꯃꯥꯅ ꯎꯔꯥꯎ ꯊꯔꯥꯎꯕ ꯍꯧꯔꯛꯈꯤꯕ꯫ "ꯇꯥꯝꯅꯥ! ꯇꯥꯝꯅꯥ! ꯊꯣꯛꯂꯛꯑꯣ, ꯋꯥꯔꯤ ꯁꯥꯁꯦ꯫ ꯂꯣꯠꯄꯅ ꯀꯥꯟꯅꯔꯣꯏ꯫ ꯇꯥꯕ꯭ꯔꯣ? ꯃꯤꯒꯤ ꯃꯌꯨꯝ ꯊꯨꯒꯥꯏꯔꯒ ꯅꯁꯥꯒꯤ ꯏꯃꯨꯡ ꯆꯂꯥꯏꯅꯕ ꯍꯣꯠꯅꯕꯤ꯫ ꯑꯣꯛꯇꯕꯤ ꯅꯪ ꯌꯥꯝ ꯊꯨ ꯊꯣꯛꯂꯛꯑꯣ꯫ ꯅꯪꯅ ꯁꯤꯗ ꯊꯥꯗꯔꯤꯕ ꯁꯦꯜꯁꯤꯗꯤ ꯑꯩꯒꯤ ꯅꯨꯄꯥꯒꯤ ꯃꯔꯜ ꯑꯣꯏꯔꯦ꯫ ꯊꯨꯅ, ꯇꯥꯕ꯭ꯔꯣ?" ꯈꯨꯗꯛꯇ ꯅꯨꯄꯤ ꯑꯃ ꯂꯥꯛꯂꯒ ꯎꯔꯥꯎ ꯊꯔꯥꯎꯔꯛꯄꯗꯨꯗ ꯁ꯭ꯇꯥꯐꯁꯤꯡꯗꯨꯗꯤ ꯀꯩꯅꯣ ꯍꯥꯏꯅ ꯈꯪꯄ꯭ꯔꯦꯛ ꯈꯪꯂꯦ꯫ ꯍꯥꯏꯔꯛꯂꯤꯕ ꯋꯥꯗꯨꯅꯁꯨ ꯈꯪꯍꯟꯈꯤꯕꯅꯤ꯫ ꯁ꯭ꯇꯥꯐ ꯅꯨꯄꯤ ꯑꯃꯅ ꯆꯪꯁꯤꯜꯂꯒ, "ꯃꯦꯝ, ꯀꯩ ꯃꯇꯥꯡꯒꯤ ꯑꯣꯏꯔꯕꯅꯣ?" ꯀꯁꯇꯃꯔ ꯂꯩꯔꯝꯕ ꯑꯃ ꯑꯅꯤꯁꯨ ꯇꯤꯉꯛ ꯇꯤꯉꯛ ꯇꯧꯔꯤꯕ ꯁꯨꯔꯨꯒꯤ ꯃꯑꯣꯡꯗꯨꯗ ꯌꯦꯡꯉꯤ꯫ ꯁꯨꯔꯨꯁꯨ ꯊꯃꯣꯏ ꯀꯥꯗꯨꯅ ꯂꯥꯛꯂꯤꯕꯅꯤ꯫ ꯈꯟꯊꯔꯨꯕ ꯇꯧꯗꯅ ꯆꯪꯈꯣꯟꯕꯒ ꯋꯥ ꯂꯣꯏꯁꯤꯟꯅꯈꯤꯕꯃꯛꯅꯦ꯫ ꯃꯁꯥꯗꯨ ꯄ꯭ꯔꯣꯛ ꯄ꯭ꯔꯣꯛ ꯆꯥꯛꯏ꯫ ꯁ꯭ꯇꯥꯐ ꯅꯨꯄꯤꯗꯨꯗ ꯍꯤꯡꯆꯥꯕꯤ ꯃꯤꯠꯌꯦꯡꯗ ꯈꯥꯅ ꯌꯦꯡꯂꯒ, "ꯃꯤꯒꯤ ꯏꯃꯨꯡ ꯂꯩꯈꯥ ꯇꯥꯅ ꯃꯥꯡꯍꯜꯂꯒ ꯃꯥ ꯂꯣꯠꯄ ꯌꯥꯔꯣꯏ꯫ ꯅꯠꯇ꯭ꯔꯗꯤ ꯃꯐꯝꯁꯦ ꯀꯥꯡ ꯈꯣꯡꯆꯥꯏꯅ ꯊꯨꯒꯥꯏꯔꯝꯒꯅꯤ, ꯈꯪꯉꯕ? ꯌꯥꯝ ꯊꯨꯅ ꯅꯨꯄꯥ ꯆꯣꯞꯄꯤꯗꯣ ꯀꯧꯊꯣꯔꯛꯑꯣ꯫ ꯅꯠꯇ꯭ꯔꯗꯤ ꯅꯣꯏ ꯑꯝꯇ ꯑꯐꯕ ꯑꯣꯏꯔꯣꯏ꯫ ꯅꯣꯏꯁꯨ ꯌꯥꯎꯅ ꯏꯖꯠ ꯃꯥꯡꯉꯛꯀꯅꯤ, ꯈꯪꯉꯕ?" ꯁ꯭ꯇꯥꯐꯇꯣ ꯑꯉꯥꯡꯒ ꯑꯣꯏꯕꯒ ꯇꯧꯐꯝ ꯈꯪꯗꯦ, ꯀꯤꯖꯕꯅꯁꯨ ꯂꯣꯏꯔꯦ꯫ ꯑꯃꯅ ꯁꯨꯔꯨꯒ ꯋꯥ ꯉꯥꯡꯅꯔꯤꯉꯩ ꯑꯃꯅ ꯅꯥꯀꯟꯗ ꯊꯣꯔꯛꯂꯒ ꯄ꯭ꯔꯞ ꯄ꯭ꯔꯞ ꯇꯥꯝꯅꯥꯗ ꯄꯥꯎ ꯇꯝꯅꯕ ꯀꯣꯜ ꯇꯧꯔꯛꯈꯤꯕꯅꯤ꯫ ꯁ꯭ꯇꯥꯐꯅ ꯄꯥꯈꯠꯄ ꯈꯣꯟꯐꯝꯗ ꯐꯣꯟ ꯇꯧꯁꯤꯜꯂꯛꯄꯗꯨꯗ ꯇꯥꯝꯅꯥꯁꯨ ꯃꯃꯤꯠ ꯃꯅꯥ ꯆꯞ ꯌꯨꯡꯈꯠꯂꯦ꯫ ꯐꯤꯔꯦꯞꯄꯁꯨ ꯇꯥꯝꯅꯥꯒꯤ ꯑꯦꯛꯁꯄ꯭ꯔꯦꯁꯟꯗꯨꯗ ꯀꯩ ꯇꯧꯕ ꯌꯥꯎꯔꯕꯅꯣ ꯍꯥꯏꯅ ꯆꯤꯡꯅꯅ ꯌꯦꯡꯂꯤ꯫ ꯅꯥꯀꯣꯡ ꯑꯅꯤꯃꯛ ꯁꯤꯡꯗꯨꯅꯅꯤ ꯁꯥꯟꯅꯔꯤꯕ ꯋꯥꯔꯤ ꯇꯥꯅꯕ ꯍꯣꯠꯅꯔꯤ꯫ "ꯄ꯭ꯔꯤꯌꯥ, ꯀꯩ ꯇꯧꯔꯒꯦ?" ꯄ꯭ꯔꯤꯌꯥꯅ, "ꯅꯨꯄꯤ ꯑꯃ ꯂꯥꯛꯑꯒ ꯁꯤꯗ ꯏꯔꯥꯡ ꯁꯥꯒꯠ ꯂꯩꯔꯦ꯫ ꯃꯦꯝ ꯎꯅꯒꯦ, ꯃꯦꯝ ꯀꯧꯊꯣꯔꯛꯑꯣꯅ ꯂꯥꯎ ꯈꯣꯡꯗꯅ ꯂꯩꯔꯦ꯫ ꯃꯀꯣꯛ ꯆꯥꯛꯄꯁꯨ ꯃꯥꯜꯂꯦ, ꯅꯣꯔꯃꯦꯜ ꯑꯣꯏꯗꯦ꯫" "ꯐꯖꯅ ꯋꯥꯔꯤ ꯁꯥꯟꯅꯕ ꯌꯥꯗꯕ꯭ꯔꯣ? ꯏꯔꯦꯟꯖꯅ ꯀꯩ ꯀꯝꯄ꯭ꯂꯦꯟꯅꯣ ꯍꯪꯉꯣ꯫" "ꯀꯝꯄ꯭ꯂꯦꯟꯒꯤꯗꯤ ꯃꯥꯟꯗꯦ, ꯄꯔꯁꯅꯦꯜ ꯃꯥꯜꯂꯦ꯫ ꯑꯩꯈꯣꯏꯁꯨ ꯇꯧꯐꯝ ꯈꯪꯗ꯭ꯔꯦ, ꯇꯞꯊꯧ ꯍꯥꯏꯕꯁꯨ ꯌꯥꯗꯦ꯫ ꯍꯦꯟꯖꯤꯜꯂꯛꯑꯗꯤ ꯀꯨꯝꯍꯩ ꯑꯣꯜꯂꯅꯤ꯫ ꯊꯪꯅꯕ ꯁ꯭ꯇꯣꯔꯒꯤ ꯃꯤꯈꯩꯁꯨ ꯂꯤꯂꯥ ꯌꯦꯡꯕꯗꯧꯅ ꯂꯦꯞꯄ ꯌꯦꯡ ꯂꯩꯔꯦ꯫" ꯇꯥꯅꯥ ꯐꯣꯟꯅ ꯅꯥꯀꯣꯡꯗ, ꯃꯃꯤꯠꯅ ꯃꯃꯥꯡꯂꯣꯝꯗ, ꯃꯈꯨꯠꯅ ꯐꯤꯔꯦꯞꯄꯒꯤ ꯄꯥꯝꯕꯣꯝꯗ ꯐꯨꯔꯒ, "ꯕ꯭ꯔꯥꯟꯁꯇ ꯆꯠꯂꯁꯦ꯫" ꯐꯣꯟꯗꯨꯗ ꯑꯃꯨꯛ, "ꯑꯩ ꯌꯧꯁꯤꯜꯂꯛꯑꯒꯦ, ꯅꯣꯏ ꯄꯥꯈꯠꯀꯅꯨꯀꯣ ꯀꯩꯁꯨ꯫ ꯑꯩꯒ ꯋꯥꯔꯤ ꯐꯖꯅ ꯁꯥꯟꯅꯒꯦ꯫ ꯅꯨꯄꯤꯗꯣ ꯀꯧꯁꯤꯜꯂꯒꯦ, ꯏꯔꯦꯟꯖꯅ ꯐꯝꯃꯤꯟꯅꯔꯝꯃꯣ꯫ ꯑꯩ ꯌꯧꯁꯤꯜꯂꯛꯑꯒꯦ꯫" ꯑꯩꯈꯣꯏꯅ ꯉꯥꯡꯕ ꯁꯛꯄ ꯑꯃꯠꯇ ꯇꯥꯗꯦ, ꯀꯣꯏꯂꯥꯎ ꯂꯥꯎꯔ ꯂꯩꯔꯦ꯫ ꯀꯁꯇꯃꯔ ꯐꯥꯎꯕ ꯍꯧꯒꯠ ꯍꯧꯒꯠꯇꯅ ꯆꯦꯟꯅꯔꯦ꯫ ꯍꯧꯖꯤꯛꯇꯤ ꯄꯥꯎ ꯁꯔꯥꯁꯟꯕꯁꯨ ꯊꯨꯕꯅꯤꯅ ꯑꯩꯈꯣꯏꯒꯤ ꯊꯕꯛ ꯃꯐꯝꯒꯤ ꯃꯥꯏ ꯆꯣꯞꯄꯅꯤ꯫ ꯑꯩꯈꯣꯏꯅ ꯋꯥ ꯈꯤꯇꯪ ꯀꯜꯂꯨꯕꯗ ꯑꯩꯈꯣꯏꯗ ꯑꯣꯏꯅ ꯃꯤꯡꯆꯠ ꯊꯤꯍꯧꯒꯗ꯭ꯔꯅꯁꯨ ꯆꯩꯕ ꯉꯝꯗ꯭ꯔꯦ꯫ ꯐꯤꯔꯦꯞꯄꯁꯨ ꯌꯥꯡꯅ ꯕ꯭ꯔꯥꯟꯁ ꯂꯣꯝꯗ ꯒꯥꯔꯤ ꯊꯧꯔꯛꯂꯦ꯫ ꯇꯥꯝꯅꯥꯅ ꯁ꯭ꯇꯥꯐꯇꯣ ꯄꯥꯈꯠꯇꯅꯕ ꯋꯥ ꯍꯥꯏꯔꯤ꯫ ꯅꯨꯄꯤ ꯈꯣꯟꯖꯦꯜ ꯑꯃꯅ ꯀꯣꯏꯂꯥꯎ ꯂꯥꯎꯕꯁꯨ ꯇꯥꯔꯤ, ꯁ꯭ꯇꯥꯐꯇꯨꯅ ꯍꯥꯏꯕꯁꯨ ꯇꯥꯏ꯫ "ꯃꯦꯝ ꯀꯧꯈ꯭ꯔꯦ, ꯌꯧꯔꯛꯑꯅꯤ꯫ ꯃꯦꯝ, ꯁꯣꯝꯗ ꯉꯥꯛꯇꯪ ꯐꯝꯕꯤꯌꯨ, ꯏꯪꯅ ꯇꯞꯅ ꯋꯥꯔꯤ ꯑꯝꯇ ꯁꯥꯟꯅꯁꯤ꯫" "ꯁꯨꯝꯕ ꯃꯊꯣꯡ ꯆꯥꯗꯕ ꯃꯐꯝꯁꯤꯗ ꯑꯩꯅ ꯐꯝꯃꯒ ꯂꯩꯒꯗꯕ ꯅꯠꯇꯦ, ꯈꯪꯉꯕ? ꯌꯥꯝ ꯊꯨꯅ ꯂꯥꯛꯑꯣ ꯍꯥꯏꯀꯣ꯫ ꯃꯥ ꯎꯅꯗꯅ ꯉꯁꯤꯒꯤ ꯅꯨꯃꯤꯠꯇꯅꯦ ꯃꯐꯝꯁꯤꯗꯒꯤ ꯅꯦꯝꯊꯔꯒ ꯑꯩ ꯆꯠꯂꯣꯏ꯫" ꯇꯥꯝꯅꯥꯗꯤ ꯅꯨꯄꯤ ꯈꯣꯟꯖꯦꯜ ꯑꯗꯣ ꯀꯅꯥꯅꯣ ꯊꯥꯒꯩ ꯁꯦꯡꯅ ꯂꯥꯛꯁꯤꯟꯕꯁꯨ ꯉꯝꯗ꯭ꯔꯦ꯫ ꯁꯨꯔꯒ ꯅꯣꯡꯃꯇ ꯐꯖꯅ ꯑꯣꯟꯁꯤꯟꯅꯗꯨꯅ ꯎꯅꯈꯤꯕ, ꯋꯥꯔꯤ ꯁꯥꯈꯤꯕ ꯂꯩꯇ꯭ꯔꯤ꯫ ꯁꯨꯔꯨꯅꯇꯕꯨ ꯇꯥꯝꯅꯥ ꯃꯨꯟꯅ ꯈꯪꯖꯕꯒꯤ ꯋꯥꯅꯤ꯫ ꯀꯅꯥꯕꯨꯅꯣ ꯃꯉꯣꯟꯗ ꯄꯔꯁꯅꯦꯜ ꯑꯣꯏꯅ ꯅꯨꯡꯉꯥꯏꯇꯕ ꯊꯝꯂꯤꯕ ꯈꯟꯕꯗ ꯃꯀꯣꯛ ꯑꯣꯏꯅ ꯉꯥꯎꯏ꯫ ꯐꯤꯔꯦꯞꯄ ꯃꯥꯁꯨ ꯀꯅꯥꯕꯨꯅꯣ ꯍꯥꯏꯅ ꯈꯪꯅꯤꯡꯕ ꯄꯣꯛꯏ꯫ ꯃꯥꯒꯕꯨ ꯃꯔꯤ ꯂꯩꯅꯕ ꯊꯧꯗꯣꯛꯂꯥ? ꯍꯥꯟꯅ ꯁꯨꯔꯨꯒ ꯂꯣꯏꯅꯈ꯭ꯔꯕꯁꯨ ꯑꯁꯤꯒꯨꯝꯕ ꯃꯔꯝ ꯑꯃꯗ ꯁꯨꯔꯨꯅ ꯂꯥꯛꯀꯅꯤ ꯍꯥꯏꯕꯒꯤ ꯆꯤꯡꯅꯕ ꯂꯩꯈꯤꯗꯦ꯫ ꯅꯣꯡꯊꯥꯡꯅꯁꯨ ꯑꯁꯨꯝꯅ ꯇꯧꯔꯛꯀꯗꯕ ꯂꯩꯇꯦ꯫ ꯃꯤꯅꯤꯠ 5 ꯐꯥꯗꯦ, ꯅꯛꯈ꯭ꯔꯕ ꯃꯐꯝꯅꯤ꯫ ꯒꯥꯔꯤ ꯊꯣꯡ ꯍꯥꯡꯕꯗ ꯇꯥꯝꯅꯥ ꯍꯥꯟꯅ ꯒꯥꯔꯤꯗꯒꯤ ꯀꯨꯝꯊꯔꯛꯇꯨꯅ ꯃꯊꯛꯂꯣꯝꯗ ꯆꯦꯟꯈꯠꯂꯛꯏ꯫ ꯐꯤꯔꯦꯞꯄꯅ ꯈꯥꯝꯕ ꯂꯥꯛꯄꯒ ꯅꯪꯍꯧꯗꯦ, ꯁ꯭ꯇꯥꯐꯇꯨꯅ ꯇꯝꯃꯛꯈꯤꯕ ꯄꯥꯎꯗꯝꯗꯨꯃꯛꯅꯤ꯫ ꯊꯣꯡ ꯐꯠ ꯍꯥꯡꯂꯒ ꯆꯪꯉꯛꯄꯗ ꯁ꯭ꯇꯥꯐ ꯆꯪꯁꯤꯜꯂꯛꯏ꯫ "ꯃꯦꯝ꯫" ꯇꯨꯡ ꯑꯣꯟꯗꯨꯅ ꯂꯦꯞꯂꯝꯕ ꯅꯨꯄꯤꯗꯣ ꯃꯃꯥꯏ ꯐꯠ ꯑꯣꯟꯊꯣꯔꯛꯏ꯫ ꯄꯨꯗꯨꯅ ꯂꯥꯛꯄ ꯃꯈꯨꯠꯅ ꯀꯣꯜꯂꯛꯄ ꯂꯩꯈꯣꯝ ꯊꯤꯠꯄ ꯕꯀꯦꯠ ꯃꯆꯥꯗꯣ ꯃꯈꯨꯝ ꯍꯥꯡꯂꯒ ꯇꯥꯝꯅꯥꯒꯤ ꯃꯃꯥꯏ ꯇꯝꯅ ꯂꯥꯛꯇꯅ ꯂꯪꯁꯤꯟꯈꯤ꯫ ꯐꯤꯔꯦꯞꯄꯅ ꯊꯛꯆꯤꯜꯂꯛꯄꯒ ꯐꯤꯔꯦꯞꯄꯁꯨ ꯌꯥꯎꯅ ꯑꯄꯨꯝꯕ ꯗ꯭ꯔꯦꯟꯒꯤ ꯇꯣꯏꯂꯦꯠ ꯃꯆꯨꯝ ꯃꯈꯣꯏ ꯑꯅꯤꯃꯛꯇ ꯆꯣꯠꯈ꯭ꯔꯦ꯫ ꯐꯤꯔꯦꯞꯄꯒꯤ ꯊꯕꯥꯛ ꯋꯥꯏꯅ ꯄꯥꯛ ꯁꯟꯅ, ꯑꯗꯨꯒ ꯇꯥꯝꯅꯥꯒꯤꯅ ꯐꯤꯔꯦꯞꯄꯅ ꯊꯠꯄ ꯅꯪꯍꯧꯗꯕ ꯅꯥꯔꯨꯝ ꯀꯣꯛ ꯅꯥꯆꯦꯠ ꯁꯔꯨꯛꯇ꯫ ꯉꯥꯏꯍꯥꯛꯇꯤ ꯆꯞ ꯆꯞ ꯂꯦꯞꯅꯗꯨꯅ ꯁꯣꯔ ꯐꯥꯎꯕ ꯊꯤꯡꯂꯒ ꯑꯉꯛꯄ ꯊꯧꯗꯣꯛꯇꯨꯗ ꯌꯦꯡꯅꯈꯤ꯫ ꯁ꯭ꯇꯥꯐ ꯅꯨꯄꯤ ꯑꯅꯤꯗꯨꯗꯤ ꯁꯣꯔ ꯆꯤꯡꯈꯠꯂꯒ ꯃꯆꯤꯟꯕꯥꯟ ꯃꯈꯨꯠꯅ ꯃꯦꯟꯗꯨꯅ ꯁꯣꯛ ꯆꯠꯅ ꯆꯞ ꯌꯨꯡꯈ꯭ꯔꯕꯅꯤ꯫ ꯁꯨꯔꯨ ꯃꯃꯤꯠ ꯃꯅꯥ ꯊꯥꯡꯒꯠꯂꯒ ꯃꯈꯨꯠꯅ ꯕꯀꯦꯠꯇꯨ ꯆꯦꯠꯅ ꯄꯥꯏꯁꯤꯟ ꯐꯤꯔꯦꯞꯄꯗ ꯇꯤꯡꯉꯛ ꯇꯤꯡꯉꯛ ꯌꯦꯡꯉꯤ꯫ ꯐꯤꯔꯦꯞꯄꯗ ꯁꯣꯛꯈꯤꯕ ꯑꯗꯨꯃꯗꯤ ꯃꯤꯍꯨꯜ ꯇꯤꯡ ꯇꯤꯡ ꯆꯣꯡꯉꯤ꯫ ꯑꯗꯨꯕꯨ ꯐꯤꯔꯦꯞꯄꯅ ꯇꯥꯝꯅꯥꯕꯨ ꯀꯟꯈꯤꯕ ꯎꯔꯛꯄꯗꯅ ꯍꯦꯟꯅ ꯃꯃꯤꯠꯇꯨ ꯏ ꯊꯥꯡꯅ ꯁꯣꯔ ꯆꯤꯡꯈꯠꯂꯛꯏ꯫ ꯁꯨꯔꯨ ꯇꯥꯝꯅꯥꯗ ꯑꯣꯟꯁꯤꯜꯂꯒ, "ꯅꯪꯒꯨꯝꯕ ꯐꯦꯃꯤꯂꯤ ꯑꯃ ꯀꯥꯏꯅꯕ ꯍꯣꯠꯅꯕꯗ ꯊꯥꯔꯠ ꯄꯥꯔꯁꯟꯁꯤꯗꯤꯅꯦ, ꯁꯤꯅ ꯃꯇꯤꯛ ꯆꯥꯕꯅꯤ, ꯁꯤ ꯐꯥꯎꯕ ꯋꯥꯠꯂꯕꯅꯤ꯫" ꯑꯁꯥꯎꯕ ꯇꯞꯊꯅꯕ ꯐꯤꯔꯦꯞꯄ ꯃꯃꯤꯠꯇꯣ ꯑꯃꯨꯛꯇꯪ ꯎꯏꯁꯤꯜꯂꯨꯏ꯫ "ꯍꯥꯏꯅꯤꯡꯉꯤꯗꯣ ꯀꯩꯅꯣ?" ꯁꯨꯔꯨ ꯃꯃꯤꯠ ꯏꯉꯥꯡ ꯉꯥꯡꯅ ꯐꯤꯔꯦꯞꯄꯗ ꯌꯦꯡꯂꯒ, "ꯃꯥꯅ ꯃꯔꯝ ꯑꯣꯏꯔꯒ ꯑꯩ ꯗꯤꯚꯣꯔꯁ ꯇꯧꯕꯅꯦ ꯐꯤꯔꯦꯞꯄ꯫ ꯃꯁꯤ ꯑꯐꯕ ꯅꯨꯄꯤ ꯅꯠꯇꯦ꯫ ꯃꯋꯥꯁꯨ ꯆꯦꯅꯥꯏ ꯆꯦꯅꯥꯏ ꯅꯥꯔꯒ ꯑꯃꯨꯛꯁꯨ ꯅꯪꯉꯣꯟꯗ ꯅꯞꯁꯤꯜꯂꯤꯅꯤꯅꯦ꯫ ꯅꯪꯉꯣꯟꯗꯒꯤ ꯁꯦꯜ ꯍꯨꯔꯥꯜꯂꯒ ꯆꯠꯈ꯭ꯔꯕ ꯅꯨꯄꯤꯁꯦ ꯅꯪꯅ ꯄꯥꯝꯃꯣꯏꯁꯦ ꯀꯩꯒꯤꯅꯣ? ꯅꯪ ꯅꯃꯤꯠ ꯇꯥꯡꯉꯕꯣ? ꯃꯥꯁꯦ ꯌꯨꯝ ꯊꯨꯒꯥꯏꯕꯤ ꯑꯣꯛꯇꯕꯤꯅꯤ, ꯑꯣꯛꯇꯕꯤ!" "How dare you call her like that?" ꯃꯃꯤꯠ ꯃꯅꯥ ꯁꯪꯇ꯭ꯔꯤꯛ ꯇꯝꯊꯤꯔꯕ ꯈꯣꯟꯖꯦꯜꯗ ꯈꯪꯂꯥꯎ ꯂꯥꯎꯈꯤꯕꯅꯤ꯫ ꯁꯨꯔꯨ ꯈꯪꯄ꯭ꯔꯦꯛ ꯈꯪꯅ ꯃꯃꯤꯠ ꯈꯞꯂꯨꯏ꯫ ꯁꯣꯔ ꯐꯥꯎꯕ ꯆꯞ ꯂꯦꯞꯈꯤ꯫ ꯊꯪꯅꯕ ꯃꯤꯀꯨꯞꯇ ꯃꯃꯤꯠ ꯉꯥꯡꯁꯪ ꯉꯥꯡꯁꯤꯜꯂꯛꯏ꯫ ꯐꯤꯔꯦꯞꯄꯗ ꯋꯥꯔꯧꯕꯅ ꯊꯨꯝꯃꯠ ꯌꯦꯡꯈꯤ꯫ ꯐꯤꯔꯦꯞꯄꯅ ꯑꯃꯨꯛꯁꯨ ꯁꯨꯔꯨꯗ ꯆꯪꯁꯤꯟꯒꯦ ꯇꯧꯕꯗ ꯇꯥꯝꯅꯥꯅ ꯑꯣꯏꯅ ꯐꯤꯔꯦꯞꯄꯒꯤ ꯃꯥꯡ ꯊꯥꯗꯨꯅ ꯁꯨꯔꯨꯒ ꯃꯥꯌꯣꯛꯅꯗꯨꯅ ꯂꯦꯞꯄꯤ꯫ ꯇꯥꯝꯅꯥꯅ, "ꯅꯪꯒꯤ ꯄꯨꯟꯁꯤꯗ ꯌꯦꯡꯁꯤꯟꯕꯒꯤ ꯃꯇꯝ ꯑꯩꯉꯣꯟꯗ ꯐꯪꯗꯦ꯫ ꯅꯪꯒꯤ ꯅꯄꯨꯔꯣꯏꯕ ꯀꯅꯥꯅꯣ ꯌꯦꯡꯕꯒꯤ ꯃꯇꯝ ꯑꯩꯉꯣꯟꯗ ꯂꯩꯇꯦ꯫ ꯑꯗꯨꯒ ꯑꯩ ꯌꯨꯝ ꯄꯥꯜꯂꯦ, ꯑꯗꯨꯁꯨ ꯃꯤꯁꯛ ꯑꯃꯗꯅꯤ, ꯑꯩꯅ ꯅꯨꯡꯁꯤꯕ ꯃꯤꯁꯛ ꯑꯃꯗ꯫" ꯐꯤꯔꯦꯞꯄ ꯋꯥꯍꯩꯗꯨꯗ ꯃꯇꯤꯟ ꯀꯨꯠ ꯌꯣꯠꯊꯗꯨꯅ ꯇꯥꯝꯅꯥꯗ ꯌꯦꯡꯈꯤ꯫ ꯇꯥꯝꯅꯥꯗꯤ ꯃꯈꯥ ꯇꯥꯅ ꯁꯨꯔꯨꯗ ꯋꯥ ꯉꯥꯡꯂꯤ꯫ "ꯃꯔꯝ ꯆꯥꯗꯕ ꯋꯥꯐꯝ ꯑꯃ ꯄꯨꯁꯤꯜꯂꯛꯂꯒ ꯑꯩꯒꯤ ꯏꯖꯠ ꯌꯣꯟꯕꯒꯤ ꯆꯥꯔꯖꯇ I will sue you, ꯁꯨꯔꯨ꯫" ꯁꯨꯔꯨ ꯃꯈ꯭ꯌꯥ ꯆꯤꯛꯂꯒ ꯈꯣꯟꯖꯦꯜ ꯅꯤꯛꯂꯒ ꯂꯥꯎꯏ, "ꯑꯩꯒꯤ ꯅꯨꯄꯥꯅ ꯅꯪ ꯂꯧꯅꯕ ꯍꯣꯠꯅꯕꯗ ꯌꯨꯝ ꯀꯥꯏꯔꯦ, ꯏꯆꯥꯁꯨ ꯈꯥꯏꯅꯔꯦ, ꯑꯩꯁꯨ ꯂꯩꯈꯥ ꯇꯥꯅ ꯃꯥꯡꯉꯦ꯫" ꯇꯥꯝꯅꯥ ꯌꯥꯝ ꯊꯨꯅ ꯃꯈꯨꯠꯇꯨ ꯂꯥꯞꯅ ꯇꯤꯡꯊꯣꯛꯂꯨꯔꯒ ꯁꯥꯐꯨ ꯀꯟꯅ ꯁꯨꯔꯨꯒꯤ ꯈꯖꯥꯏꯗ ꯊꯥꯖꯤꯟꯈꯤ꯫ ꯁꯥꯎꯅꯤꯡꯕꯁꯨ ꯄꯣꯛꯐꯝ ꯊꯣꯛꯄꯅꯤ꯫ ꯇꯧꯗꯕ ꯊꯕꯛ ꯑꯃꯒꯤ ꯆꯥꯎꯔꯕ ꯃꯔꯥꯜ ꯁꯤꯕꯤꯔꯛꯂꯕꯗ ꯃꯤꯉꯝꯗꯕꯤ ꯁꯥꯗꯨꯅ ꯀꯅꯥꯒꯨꯝꯕ ꯃꯤꯁꯛ ꯑꯃꯅ ꯃꯥꯕꯨ ꯉꯥꯛꯊꯣꯛꯄꯤꯕ ꯉꯥꯏꯒꯗꯕꯤ ꯅꯨꯄꯤ ꯑꯣꯏꯗꯦ꯫ ꯋꯥꯈꯜ ꯇꯥꯔꯕ ꯑꯃꯨꯛꯀ? ꯑꯃꯨꯛꯀ ꯊꯥꯒꯦ ꯇꯧꯕꯗ ꯁꯨꯔꯨꯁꯨ ꯑꯐꯤꯡ ꯑꯐꯥꯏꯗ ꯃꯃꯤꯠ ꯀꯨꯞꯈꯤ꯫ ꯈꯖꯥꯏ ꯅꯥꯜꯂꯒ ꯃꯌꯥ ꯆꯤꯛꯁꯤꯟꯅꯗꯨꯅ ꯌꯦꯡꯉꯤ꯫ ꯀꯞꯅꯤꯡꯕ ꯊꯤꯡꯒꯠꯂꯦ꯫ ꯇꯥꯝꯅꯥꯁꯨ ꯃꯈꯥ ꯇꯥꯅ, "ꯅꯪꯒꯤ ꯅꯨꯄꯥꯗꯣ ꯁꯣ ꯑꯣꯞ ꯌꯥꯝ ꯇꯧꯕ ꯊꯤꯀꯥꯗꯥꯔꯗꯨꯔꯥ? ꯃꯃꯤꯡ ꯐꯥꯎꯕ ꯑꯩꯗꯤ ꯅꯤꯡꯁꯤꯡꯕ ꯊꯣꯛꯇ꯭ꯔꯦ꯫ ꯑꯗꯨꯕꯨ ꯑꯩ ꯋꯥ ꯈꯔ ꯍꯥꯏꯒꯦ꯫ ꯅꯪꯒꯤ ꯅꯨꯄꯥꯅ ꯑꯇꯣꯞꯄ ꯅꯨꯄꯤ ꯄꯥꯝꯕꯗꯨꯗꯤ ꯅꯨꯄꯥꯗꯨꯒꯤ ꯃꯔꯥꯜꯅꯤ꯫ ꯍꯟꯖꯤꯟ ꯍꯟꯖꯤꯟ ꯏꯅꯥꯛꯇ ꯂꯥꯛꯄꯗ ꯌꯥꯈꯤꯗꯕꯗꯣ, ꯃꯗꯨꯅ ꯑꯩꯒꯤ ꯄꯥꯎꯈꯨꯝꯅꯤ꯫ ꯅꯣꯏ ꯃꯁꯦꯜ ꯌꯥꯅꯗꯕꯗꯨꯗꯤ ꯅꯣꯏ ꯃꯁꯦꯜꯒꯤ ꯋꯥꯔꯤꯅꯤ꯫ ꯇꯥꯏꯅꯐꯝ ꯑꯣꯟꯅꯔꯦ꯫" ꯁꯨꯔꯨ ꯍꯤꯛ ꯍꯤꯛ ꯀꯞꯂꯒ, "ꯅꯪꯁꯨ ꯅꯨꯄꯤꯅꯤ꯫ ꯕꯦꯀꯤꯡꯗ ꯅꯪꯒꯤ ꯂꯩꯔꯦ ꯍꯥꯏꯅ ꯑꯩꯕꯨ ꯍꯟꯊꯅ ꯎꯠꯄꯅꯤ꯫" ꯇꯥꯝꯅ ꯑꯃꯨꯛꯁꯨ ꯁꯨꯔꯨꯒꯤ ꯃꯑꯣꯡꯗꯨꯗ ꯌꯦꯡꯂꯒ, "ꯅꯪꯒꯤꯗꯨꯗꯤ ꯐꯨꯗꯣꯛꯈꯤꯕ ꯅꯔꯤꯡꯖꯦꯜꯗꯨꯒ ꯅꯁꯥꯅ ꯂꯥꯜꯂꯝꯕꯒꯤ ꯁꯤꯝꯄꯦꯊꯤ ꯇꯥꯜꯂꯛꯄꯅꯤ꯫" ꯁ꯭ꯇꯥꯐ ꯑꯃꯗ ꯃꯥꯒꯤ ꯑꯦꯇꯦꯝ ꯄꯤꯔꯒ, "ꯄ꯭ꯔꯤꯌꯥ, ꯍꯣꯡꯅꯕ ꯗ꯭ꯔꯦꯁ ꯑꯃꯇ ꯁꯤꯟꯕꯤꯌꯨ꯫ 1952 ꯄꯤꯟ ꯅꯝꯕꯔ꯫" ꯁꯨꯔꯨ ꯆꯠꯈꯤꯒꯦ ꯇꯧꯕꯒ ꯇꯥꯝꯅꯥꯅ ꯑꯃꯨꯛꯁꯨ ꯑꯃꯣꯠꯄ ꯄꯛꯂꯕ ꯃꯈꯨꯠꯇꯨꯅ ꯐꯥꯔꯒ ꯂꯥꯛꯇꯅ ꯐ꯭ꯂꯣꯔ ꯑꯃꯣꯠꯄ ꯃꯔꯛꯇꯨꯗ ꯏꯟꯊꯨꯔꯒ, "ꯃꯣꯠꯍꯜꯂꯝꯕ ꯃꯐꯝꯁꯦ ꯁꯦꯡꯉꯝꯗꯅ ꯍꯟꯕ ꯌꯥꯔꯣꯏ" ꯍꯥꯏꯔꯒ ꯊꯣꯡ ꯊꯤꯡꯖꯤꯜꯂꯤ꯫ ꯁꯨꯔꯨꯁꯨ ꯃꯈ꯭ꯌꯥꯠ ꯆꯤꯛꯂꯒ ꯇꯥꯝꯅꯥꯗ ꯌꯦꯡꯉꯤ꯫ ꯑꯗꯨꯕꯨ ꯃꯐꯝꯗꯨꯗꯒꯤ ꯂꯩꯊꯣꯛꯂꯒ ꯆꯠꯄ ꯌꯥꯍꯟꯈꯤꯗ꯭ꯔꯦ꯫ ꯁ꯭ꯇꯥꯐ ꯑꯃꯅ ꯁꯪꯍꯜꯂꯒ ꯆꯠꯊꯣꯛꯍꯟꯕ ꯌꯥꯔꯣꯏ ꯍꯥꯏꯅ ꯁꯤꯟꯅꯔꯝꯂꯒ ꯑꯃꯣꯠꯄ ꯃꯁꯥ ꯁꯦꯡꯗꯣꯛꯅꯕ ꯆꯪꯈꯤ꯫ ꯁ꯭ꯇꯥꯐ ꯃꯈꯣꯏ ꯑꯍꯨꯝ ꯂꯩꯕꯅꯤ, ꯅꯨꯄꯤ ꯑꯅꯤ, ꯅꯨꯄꯥ ꯑꯃ꯫ ꯁ꯭ꯇꯥꯐ ꯅꯨꯄꯥ ꯑꯗꯨꯗ ꯐꯤꯔꯦꯞꯄꯒꯤ ꯀꯥꯔꯒꯤ ꯁꯣ ꯄꯤꯔꯒ, "ꯑꯉꯥꯡ ꯇꯨꯝꯍꯧꯕꯅꯤ, ꯍꯧꯗꯣꯛꯂꯒ ꯃꯊꯛꯇ ꯄꯨꯈꯠꯄꯤꯔꯛꯑꯣ꯫" "ꯐꯅꯤ, ꯁꯥꯔ꯫" ꯉꯥꯏꯍꯥꯛꯀꯤ ꯃꯇꯨꯡ ꯐꯤꯔꯦꯞꯄꯁꯨ ꯗ꯭ꯔꯦꯁ ꯍꯣꯡꯂꯒ ꯃꯁꯥ ꯅꯥꯟꯅ ꯁꯦꯡꯗꯣꯛꯂꯒ ꯊꯣꯔꯛꯏ꯫ ꯇꯥꯝꯅꯥꯅ ꯀꯣꯟꯅ ꯑꯃꯨꯛ ꯕꯥꯠꯔꯨꯝ ꯁꯤꯖꯤꯟꯅꯍꯧꯕꯅꯤ꯫ ꯁꯨꯔꯨꯁꯨ ꯎꯄꯥꯏ ꯂꯩꯇ ꯐ꯭ꯂꯣꯔꯗꯨ ꯁꯤꯠ ꯅꯥꯟꯅ ꯁꯦꯡꯈ꯭ꯔꯦ꯫ ꯋꯥꯏꯄꯔ ꯄꯥꯏꯔꯒ ꯊꯝꯂꯨꯅꯕ ꯍꯣꯠꯅꯔꯛꯄꯗ ꯐꯤꯔꯦꯞꯄꯒ ꯃꯥꯌꯣꯛꯅꯗꯨꯅ ꯂꯦꯞꯄꯤ꯫ "ꯁꯨꯔꯨ, I know you. ꯑꯩ ꯃꯇꯝ ꯑꯃꯗ ꯅꯪꯕꯨ ꯐꯖꯅ ꯈꯪꯈꯤ꯫ ꯑꯗꯨꯕꯨ ꯑꯁꯥꯎꯕꯅ ꯃꯥꯡ ꯊꯥꯔꯒ ꯅꯃꯤꯠ ꯇꯥꯡꯕꯗꯨꯃꯗꯤ ꯑꯄꯤꯛꯄ ꯋꯥꯈꯜꯅꯤ꯫" ꯁꯨꯔꯨ ꯃꯐꯤ ꯁꯤꯟꯊꯗꯨꯅ ꯀꯞꯄꯤ꯫ "ꯐꯤꯔꯦꯞꯄ, ꯑꯩꯒꯤ ꯏꯃꯨꯡ ꯀꯥꯏꯔꯦ꯫ ꯏꯃꯨꯡ ꯀꯥꯏꯔꯕꯁꯤꯗ ꯑꯩꯅ ꯑꯐꯕ ꯋꯥꯈꯜ ꯈꯜꯂꯛꯇꯣꯏꯁꯦ ꯀꯩꯗꯒꯤꯅꯣ?" "ꯅꯉꯣꯟꯗ ꯇꯝꯃꯛꯂꯤꯕ ꯄꯥꯎꯗ ꯑꯔꯥꯟꯕ ꯈꯔꯗꯤ ꯌꯥꯎꯔꯦ꯫ ꯇꯥꯝꯅꯥ ꯑꯩꯒꯤ ꯋꯥꯏꯐꯅꯤ꯫" ꯁꯨꯔꯨ ꯐꯠ ꯅꯣꯟꯈꯠꯂꯛꯏ ꯉꯛꯅ꯫ ꯐꯤꯔꯦꯞꯄꯗꯤ ꯃꯥꯒꯤ ꯍꯥꯏꯒꯗꯕ ꯋꯥ ꯃꯈꯥ ꯇꯥꯔꯤ꯫ "ꯑꯩꯒꯨꯝꯕ ꯃꯇꯤꯛ ꯆꯥꯔꯕ ꯃꯤꯁꯛ ꯑꯃ ꯂꯩꯅ ꯂꯩꯅ ꯅꯪꯒꯤ ꯅꯨꯄꯥꯗꯨ ꯄꯥꯝꯃꯨꯒꯅꯤ ꯍꯥꯏꯕꯗꯨꯗꯤ ꯑꯣꯏꯔꯣꯏꯗꯕ ꯋꯥꯐꯝꯅꯤ꯫ ꯅꯪꯒꯤ ꯅꯨꯄꯥꯒ ꯑꯩꯒ ꯌꯦꯡꯅꯕꯗꯗꯤ ꯁꯦꯜ ꯊꯨꯝ ꯃꯥꯅ ꯇꯥꯟꯕ ꯅꯥꯀꯜ ꯑꯃꯗ ꯍꯦꯜꯂꯕꯁꯨ ꯏꯖꯠ ꯂꯩꯕꯗꯤ ꯑꯩꯅ ꯍꯦꯜꯂꯤ꯫" ꯁꯨꯔꯨ ꯏꯀꯥꯏꯕꯅ ꯈꯨꯗꯛꯇ ꯃꯃꯥꯏ ꯉꯥꯡꯁꯤꯜꯂꯤ꯫ ꯁꯨꯠ ꯁꯨꯠ ꯀꯞꯄꯤ꯫ ꯇꯥꯟꯖꯥꯗꯨꯗ ꯃꯃꯥꯁꯨ ꯌꯧꯁꯤꯜꯂꯛꯇꯨꯅ ꯊꯣꯡ ꯍꯥꯡꯂꯒ ꯆꯪꯂꯛꯏ꯫ ꯃꯆꯥꯒꯤ ꯐꯤꯕꯝ ꯎꯔꯛꯄꯗ ꯆꯦꯟꯁꯤꯟꯗꯨꯅ, "ꯀꯩꯅꯣ ꯅꯪ ꯇꯧꯔꯝꯃꯤꯁꯤꯕꯨ ꯏꯕꯦꯝꯃ? ꯅꯪꯅ ꯀꯞꯄꯛꯄꯗꯨꯗ ꯏꯃꯥꯗꯤ ꯀꯌꯥ ꯋꯥꯔꯨꯔꯦ꯫" ꯁꯨꯔꯨ ꯃꯃꯥꯏ ꯅꯣꯟꯈꯠꯂꯛꯄ ꯐꯥꯎꯕ ꯉꯝꯗꯅ ꯀꯞꯄꯤ꯫ ꯃꯃꯥꯅ ꯊꯦꯝꯖꯤꯟꯕꯤ꯫ ꯐꯤꯔꯦꯞꯄꯁꯨ ꯊꯣꯔꯛꯂꯒ, "ꯏꯃꯥ, ꯁꯨꯔꯨꯁꯦ ꯈꯔ ꯐꯖꯅ ꯋꯥꯔꯤ ꯑꯝꯇ ꯁꯥꯕꯤꯌꯨ꯫ ꯑꯣꯏꯊꯣꯛꯄ ꯌꯥꯕ ꯌꯥꯗꯕ ꯈꯟꯕ ꯍꯩꯇ꯭ꯔꯦ꯫ ꯍꯥꯟꯅꯗꯤ ꯂꯥꯏꯔꯤꯛ ꯌꯥꯝ ꯂꯤꯡꯉꯛꯈꯤꯕꯅꯤ, ꯍꯧꯖꯤꯛꯇꯤ ꯌꯥꯔꯝꯗ꯭ꯔꯦ꯫ ꯕ꯭ꯔꯦꯟ ꯐꯪꯁꯟ ꯃꯇꯝ ꯀꯨꯏꯅ ꯂꯦꯞꯍꯜꯂꯨꯔ ꯃꯥꯜꯂꯦ꯫" ꯃꯃꯥꯗꯨ ꯃꯩꯁꯥ ꯄꯨꯕ ꯃꯥꯏꯊꯣꯡꯗ ꯐꯤꯔꯦꯞꯄꯗ ꯏꯀꯥꯏꯅ ꯌꯦꯡꯉꯤ꯫ ꯇꯥꯟꯖꯥꯗꯨꯗ ꯇꯥꯝꯅꯥꯁꯨ ꯊꯣꯔꯛꯄꯅꯤ꯫ ꯇꯥꯝꯅꯥꯗꯁꯨ ꯌꯦꯡꯂꯒ ꯃꯈꯨꯠ ꯂꯣꯟꯅꯔꯛꯏ꯫ "ꯏꯕꯦꯝꯃ, ꯃꯥꯅ ꯂꯥꯟꯈ꯭ꯔꯕꯁꯨ ꯏꯃꯥ ꯈꯨꯔꯨꯝꯂꯒ ꯍꯥꯏꯖꯔꯤ, ꯃꯥꯕꯨ ꯑꯃꯨꯛꯇ ꯉꯥꯛꯄꯤꯌꯨ꯫ ꯃꯆꯥ ꯀꯥꯏꯅꯕꯒꯤ ꯃꯩꯁꯥꯗ ꯉꯥꯎꯔꯕꯅꯤ, ꯋꯥꯈꯜ ꯈꯟꯊꯕ ꯍꯩꯈꯤꯗ꯭ꯔꯕꯅꯤ꯫" ꯃꯃꯥꯅ ꯁꯨꯔꯨꯅ ꯇꯧꯔꯝꯕ ꯑꯁꯣꯏꯕꯒꯤ ꯍꯥꯏꯖꯔꯝꯗꯨꯅ ꯃꯆꯥꯕꯨ ꯄꯨꯔꯒ ꯍꯜꯂꯛꯈꯤ꯫ ꯁꯨꯔꯨ ꯃꯥꯁꯨ ꯒꯥꯔꯤ ꯃꯅꯨꯡꯗ ꯑꯣ ꯈꯣꯡꯅ ꯀꯞꯈꯤ꯫ ꯍꯦꯟꯅ ꯊꯃꯣꯏ ꯁꯣꯛꯂꯤꯕꯅ ꯉꯥꯟꯕꯤꯅ ꯃꯥꯕꯨ ꯁꯤꯖꯤꯟꯅꯕꯤꯔꯝꯕ ꯑꯁꯤꯅꯤ꯫ ꯀꯔꯤ ꯃꯔꯝꯒꯤ ꯃꯥꯕꯨ ꯑꯁꯨꯛ ꯅꯨꯡꯁꯤꯗꯕꯅꯣ, ꯁꯤꯖꯤꯟꯅꯔꯤꯕꯅꯣ ꯈꯪꯉꯨꯗ꯭ꯔꯕꯁꯨ, ꯃꯥꯕꯨ ꯅꯨꯡꯁꯤꯗ꯭ꯔꯦ ꯍꯥꯏꯕ ꯑꯁꯤꯅꯁꯨ ꯍꯦꯟꯅ ꯊꯃꯣꯏ ꯁꯣꯛꯈ꯭ꯔꯦ꯫ ꯃꯤꯅꯨꯡꯁꯤꯒꯤ ꯃꯤꯡꯗ ꯃꯥꯕꯨ ꯏꯀꯥꯏꯕ ꯆꯣꯞꯄꯁꯨ ꯅꯪꯍꯟꯕꯤꯈ꯭ꯔꯦ꯫ ꯑꯣꯐꯤꯁ ꯑꯋꯥꯔ ꯃꯇꯝꯅꯤ꯫ ꯆꯤꯕꯣꯟ ꯆꯤꯕꯣꯟ ꯋꯥ ꯉꯥꯡꯅꯔꯛꯏ꯫ ꯉꯔꯥꯡ ꯊꯣꯛꯈꯤꯕ ꯊꯧꯗꯣꯛ ꯃꯆꯥ ꯅꯠꯇꯦ꯫ ꯀꯪꯂꯥꯁꯥ ꯕ꯭ꯔꯥꯟꯆꯇꯒꯤ ꯍꯨꯝꯗꯣꯔꯛꯄ ꯃꯅꯤꯜ ꯈꯔꯅ ꯃꯤꯑꯣꯏ ꯈꯔꯒꯤ ꯅꯥꯀꯣꯡ ꯌꯧꯔꯝꯂꯅꯤ꯫ ꯊꯣꯛꯂꯤꯕ ꯊꯧꯗꯣꯛ ꯑꯅꯛꯄ ꯃꯐꯝꯗ ꯉꯥꯛꯇꯅꯤ꯫ "ꯀꯩꯅꯣ ꯍꯥꯏꯁꯤꯕꯣ? ꯑꯩꯈꯣꯏ ꯁꯥꯔꯁꯤ ꯅꯨꯄꯤ ꯊꯤꯔꯨꯔꯦ ꯍꯥꯏꯕ? ꯍꯣ, ꯑꯩꯈꯣꯏꯗꯤ ꯄꯥꯈꯪꯅꯤ ꯂꯩꯔꯒ ꯅꯨꯄꯤ ꯊꯤꯔꯒ ꯈꯥꯏꯅꯕ ꯑꯣꯏꯔ ꯃꯥꯜꯂꯦ꯫" "ꯀꯩꯒꯤ ꯈꯥꯏꯅꯔꯤꯅꯤ ꯍꯥꯏꯒꯦ? ꯑꯣ, ꯆꯤꯟ ꯀꯌꯥ ꯊꯣꯛꯄ ꯌꯥꯕ ꯅꯠꯇꯦꯀꯣ꯫ ꯑꯩꯈꯣꯏ DC ꯃꯅꯨꯡꯗ ꯊꯕꯛ ꯇꯧꯏ ꯍꯥꯏꯔꯤ꯫ ꯑꯩꯈꯣꯏ ꯃꯔꯛꯇ ꯑꯃ ꯊꯣꯛ ꯌꯥꯎꯔꯝꯃꯗꯤ ꯁꯂꯥꯛ ꯁꯥꯅꯤ꯫ ꯋꯥ ꯉꯥꯡꯕ ꯀꯤꯖꯔ ꯄꯣꯠꯅꯤ꯫" ꯊꯣꯏꯕꯤꯇꯣꯟꯁꯨ ꯗꯤꯚꯣꯔꯁꯅꯤ ꯍꯥꯏ, ꯃꯥꯏ ꯑꯣꯏꯔꯖꯥꯠꯂꯣ?" "ꯅꯠꯇꯦꯗ, ꯃꯥꯗꯤ ꯅꯝꯕꯣꯜꯗꯅꯤ ꯍꯥꯏꯕꯅꯤ ꯃꯌꯨꯝ ꯄꯥꯜꯂꯨꯕꯗꯣ꯫ ꯑꯩꯈꯣꯏꯁꯨ ꯅꯨꯄꯤꯗꯣ ꯀꯅꯥꯅꯣ ꯍꯥꯏꯕꯗꯨꯗꯤ ꯈꯪꯗ꯭ꯔꯤ꯫" "ꯀꯝꯗꯧꯅ ꯈꯥꯏꯅꯔꯤꯅꯤ ꯍꯥꯏꯒꯦ?" "ꯏꯃꯨꯡ ꯌꯥꯅꯗꯕꯅꯦꯌꯦ꯫ ꯀꯣꯔꯠ ꯃꯦꯔꯦꯖ ꯇꯧꯔꯒ ꯃꯄꯥꯟꯂꯣꯝꯗ ꯂꯩꯕꯗ ꯁꯦꯜ ꯂꯣꯏꯅ ꯁꯤꯟꯅꯕꯗ ꯇꯨꯃꯤꯟꯅ ꯄꯨꯔꯒ ꯆꯦꯟꯈꯤꯕꯅꯤ ꯍꯥꯏ꯫" ꯋꯥꯔꯤ ꯇꯥꯕ ꯄꯨꯝꯅꯃꯛ ꯃꯊꯕꯥꯛ ꯌꯩꯅꯔꯛꯏ꯫ "ꯍꯩꯃ, ꯍꯩꯃ, ꯍꯧꯖꯤꯛꯀꯥꯟꯁꯤꯗꯤ ꯊꯣꯏꯅꯕꯨ ꯉꯛꯄꯗꯤ ꯆꯨꯝꯗ꯭ꯔ ꯄꯣꯠꯅꯤ꯫" ꯃꯈꯥ ꯇꯥꯅ ꯀꯥꯕꯛ ꯁꯥꯕꯛ ꯇꯥꯕ ꯋꯥꯔꯤꯗꯨ ꯂꯤꯔꯛꯏ꯫ "ꯑꯗꯨꯒ ꯁꯥꯔꯅ ꯊꯕꯛ ꯄꯣꯁꯇꯤꯡ ꯂꯥꯛꯄꯗ ꯅꯧꯅ ꯊꯦꯡꯅꯕꯅꯤ ꯍꯥꯏꯌꯦ꯫ ꯁꯥꯔꯅ ꯌꯨꯝ ꯀꯩ ꯄꯥꯜꯂꯕꯅꯤꯅ ꯍꯟꯖꯤꯟꯅꯔꯒ ꯐꯖꯅ ꯁꯦꯇꯜ ꯇꯧꯔ ꯂꯩꯃꯤꯟꯅꯁꯦꯅ ꯑꯗꯨꯝ ꯇꯛ ꯃꯥꯜꯂꯦ꯫ ꯅꯨꯄꯤꯗꯨꯅ ꯁꯥꯔꯅ ꯄꯥꯝꯖꯔꯦ ꯃꯇꯤꯛ ꯀꯣꯏꯆꯦꯟ ꯆꯦꯟꯁꯤꯟꯅꯩ ꯍꯥꯏꯌꯦ꯫ ꯍꯩꯇ꯭ꯔꯥ ꯁꯤꯡꯗ꯭ꯔꯥ? ꯑꯣꯟꯊꯣꯛꯅ ꯉꯝꯈ꯭ꯔꯦꯗ꯫" ꯋꯥꯔꯤꯗꯨ ꯕ꯭ꯔꯦꯛꯇ ꯍꯣꯇꯦꯜꯗ ꯆꯥ ꯊꯛꯄꯗ ꯃꯈꯣꯏ ꯑꯃ ꯑꯅꯤꯅ ꯃꯈꯥ ꯁꯝꯊꯅꯔꯤ꯫ "ꯈꯪꯗꯦ, ꯑꯐꯕ ꯅꯨꯄꯥꯁꯤꯡꯁꯤꯗꯅ ꯆꯣꯡꯂꯝ ꯆꯥꯗꯕ ꯉꯥꯛꯇ ꯊꯦꯡꯅꯩ ꯍꯥꯏꯕꯗꯣ ꯇꯥꯔꯦ꯫ ꯅꯨꯄꯤ ꯃꯥꯁꯨ ꯁꯦꯜ ꯑꯗꯨꯛ ꯌꯥꯝ ꯌꯥꯝꯕꯗꯣ ꯂꯧꯊꯣꯛꯑꯒ ꯆꯦꯟꯈ꯭ꯔꯕꯅꯤꯅ, ꯍꯧꯖꯤꯛꯇ ꯑꯩꯈꯣꯏ ꯁꯥꯔꯅ ꯐꯖꯊꯣꯛꯑꯒ ꯍꯟꯖꯤꯟꯅꯁꯤ ꯍꯥꯏꯕꯗꯨꯗ ꯁꯥꯔ ꯍꯣꯏꯒꯤ ꯏꯃꯨꯡꯅ ꯅꯤꯡꯊꯤ ꯅꯨꯡꯉꯥꯏ ꯇꯧꯔꯔꯣꯏ ꯍꯥꯏꯗꯅ ꯌꯥꯗꯕ ꯑꯣꯏꯔꯝꯒꯅꯤꯗꯣ꯫ ꯍꯧꯖꯤꯛꯀꯥꯟ ꯅꯨꯄꯤꯅꯕꯨ ꯁꯤꯡꯈ꯭ꯔꯕꯅꯤ, ꯑꯄꯪꯕ ꯂꯩꯇꯕꯅꯤ꯫ ꯑꯩ ꯑꯣꯏꯔꯁꯨ ꯃꯁꯝ ꯂꯥꯛꯇꯅ ꯐꯣꯏꯔꯒ ꯇꯥꯟꯊꯣꯛꯈꯤꯅꯤꯗ꯫ ꯏꯃꯧꯅꯤ ꯀꯥꯏꯅ ꯂꯧꯁꯤꯟꯕ ꯀꯥꯏꯅ ꯏꯆꯥꯁꯨ ꯃꯥꯡꯍꯜꯂꯝꯂꯒ ꯂꯨꯄꯥ ꯂꯥꯈ 50ꯅꯤꯕꯨ ꯍꯥꯏ, ꯑꯃꯅ ꯂꯥꯈ 5ꯅꯤꯁꯨ ꯍꯥꯏ꯫ ꯁꯦꯜ ꯑꯗꯨꯛ ꯌꯥꯝ ꯌꯥꯝꯕꯗꯣ ꯄꯨꯔꯒ ꯅꯨꯡꯁꯤꯅꯕ ꯅꯨꯄꯥꯗꯨꯒ ꯑꯃꯨꯛ ꯃꯥꯡꯉꯨꯔꯕ? ꯑꯁ, ꯁꯥꯔꯁꯤꯅꯅꯦ ꯑꯗꯨꯒꯤ ꯅꯨꯄꯤꯗꯣ ꯀꯌꯥꯝ ꯍꯦꯛ ꯄꯥꯝꯃꯨꯔꯖꯥꯠꯅꯣ? ꯅꯨꯄꯤꯗꯨꯕꯨ ꯀꯌꯥꯝ ꯐꯔꯖꯥꯠꯅꯣꯕ? ꯈꯪꯗꯦ, ꯑꯁꯨꯛ ꯇꯝꯊꯤꯅ ꯃꯤꯅꯝꯂꯗꯨ ꯐꯥꯎꯕ ꯇꯥꯟꯅꯩ ꯍꯥꯏꯁꯤꯅꯤ꯫ ꯋꯥ ꯂꯣꯏꯔꯦ꯫ ꯄꯣꯠꯁꯦꯝꯒ ꯇꯧꯔꯕ꯭ꯔꯥ ꯈꯪꯗꯦ꯫ ꯃꯥꯒꯤ ꯂꯣꯌꯦꯜ ꯈꯨꯍꯣꯏꯗꯨꯕꯨ ꯑꯐꯕ ꯅꯨꯄꯤꯗ ꯑꯣꯏꯔꯝꯃꯨꯗꯅ꯫ ꯂꯥꯏꯁꯤꯁꯨ ꯃꯃꯤꯠ ꯇꯥꯡꯉꯦ ꯍꯥꯏꯗꯨꯅꯤ꯫" ꯆꯥꯎꯕꯤ ꯋꯥꯔꯤꯗꯨꯗ ꯀꯔꯤ ꯅꯨꯡꯒꯤ ꯍꯣꯇꯦꯜ ꯉꯥꯛ ꯂꯥꯛꯑꯣ ꯍꯥꯏꯅ ꯇꯥꯝꯅꯥꯕꯨ ꯀꯧꯔꯨꯕꯅꯣ ꯈꯜꯂꯛꯏ꯫ ꯇꯥꯝꯅꯥꯗꯤ ꯉꯔꯥꯡ ꯊꯣꯛꯈꯤꯕ ꯊꯧꯗꯣꯛꯇꯨꯗ ꯌꯨꯝꯗꯒꯤ ꯃꯄꯥꯜ ꯊꯣꯛꯅꯤꯡꯗ꯭ꯔꯦ ꯍꯥꯏꯖꯈꯤꯕꯅꯤ꯫ ꯑꯗꯨꯕꯨ ꯆꯥꯎꯕꯤꯅ ꯃꯁꯥ ꯈꯔ ꯅꯨꯡꯉꯥꯏꯇꯦ ꯍꯥꯏꯗꯅ ꯍꯦꯛ ꯅꯝꯗꯅ ꯀꯧꯔꯨꯔꯦ꯫ ꯆꯥ ꯍꯩꯔꯤꯕ ꯇꯥꯝꯅꯥꯗ ꯅꯣꯟꯈꯠꯇꯨꯅ ꯌꯦꯡꯉꯤ꯫ ꯑꯗꯨꯕꯨ ꯇꯥꯝꯅꯥꯗꯤ ꯃꯅꯥꯗ ꯍꯥꯞꯇꯦ꯫ ꯃꯥꯒꯤ ꯆꯥ ꯄꯤꯐꯝ ꯊꯣꯛꯄ ꯄ꯭ꯂꯦꯠ ꯇꯩꯊꯣꯛꯐꯝ ꯊꯣꯛꯄꯅꯤ꯫ ꯃꯤꯅ ꯉꯥꯡꯂꯦ ꯁꯛꯂꯦ ꯍꯥꯏꯕꯒꯤ ꯃꯃꯥꯏ ꯉꯥꯡꯁꯤꯟꯕ, ꯏꯀꯥꯏꯕ, ꯁꯥꯎꯅꯤꯡꯕ, ꯆꯨꯝꯊꯣꯛꯅꯤꯡꯕ ꯑꯃꯠꯇꯁꯨ ꯐꯥꯎꯈꯤꯗꯦ꯫ ꯈꯜꯂꯤ ꯄꯣꯠꯅꯤ, "ꯏꯁ, ꯂꯥꯈ 5 ꯀꯥꯏꯅ꯫ ꯑꯗꯨꯕꯨ ꯄꯥꯏꯔꯗꯤ ꯑꯩꯗꯤ ꯅꯍꯥꯟꯅ ꯕꯤꯖꯤꯅꯦꯁ ꯑꯃ ꯇꯧꯔꯒ ꯅꯨꯡꯉꯥꯏꯅ ꯂꯩꯊꯣꯛꯑꯝꯃꯅꯤ꯫" ꯇꯥꯟꯖꯥꯗꯨꯗ ꯐꯤꯔꯦꯞꯄꯁꯨ ꯍꯨꯠ ꯐꯥꯎꯖꯤꯜꯂꯛꯏ꯫ ꯁꯥꯟꯅꯔꯝꯕ ꯋꯥꯔꯤꯁꯤꯡ ꯆꯞ ꯂꯦꯞꯂꯒ ꯑꯃꯅ, "ꯑꯦ, ꯁꯥꯔ, ꯆꯥ ꯊꯛꯇꯣꯏꯔꯣ?" "ꯆꯉꯥꯡ ꯑꯝꯇ ꯍꯩꯌꯨ," ꯇꯥꯝꯅꯥꯗ ꯍꯥꯏꯔꯛꯄꯅꯤ꯫ ꯉꯁꯥꯏꯗꯒꯤ ꯀꯩꯁꯨ ꯇꯧꯖꯔꯝꯗꯕ ꯇꯥꯝꯅꯥ ꯐꯤꯔꯦꯞꯄꯅ ꯆꯪꯂꯛꯄꯗꯒꯤ ꯍꯨꯔꯥꯟꯕ ꯃꯀꯣꯛꯇ ꯅꯥꯄꯤ ꯄꯛꯏ ꯍꯥꯏꯕꯗꯣ ꯇꯥꯔꯛꯀꯗꯧꯔꯦ꯫ ꯃꯌꯥꯝꯅ ꯉꯥꯡꯅꯔꯛꯄ ꯈꯨꯗꯤꯡꯃꯛ ꯍꯧꯖꯤꯛꯇ ꯇꯞꯅ ꯇꯞꯅ ꯄꯥꯜꯂꯛꯇꯨꯅ ꯃꯥꯏꯊꯣꯡꯒꯤ ꯑꯍꯣꯡꯕ ꯂꯥꯛꯄ ꯍꯧꯔꯦ꯫ ꯐꯤꯔꯦꯞꯄꯒꯤ ꯃꯇꯧꯗ ꯃꯌꯥꯝꯅ ꯃꯥꯕꯨ ꯃꯁꯛ ꯈꯪꯈꯤꯗ꯭ꯔꯥ ꯍꯥꯏꯅ ꯃꯁꯥ ꯅꯤꯛꯈ꯭ꯔꯦ꯫ ꯁꯥꯟꯅꯔꯤꯕ ꯋꯥꯔꯤꯗꯨꯗꯤ ꯅꯨꯄꯤꯒꯤ ꯃꯇꯥꯡꯗ ꯑꯐꯕ ꯑꯃꯠꯇꯁꯨ ꯌꯥꯎꯗ꯭ꯔꯦ꯫ ꯑꯗꯨꯅ ꯃꯥ ꯃꯁꯛ ꯈꯪꯈꯤꯕ ꯄꯥꯝꯃꯨꯗ꯭ꯔꯦ꯫ ꯐꯤꯔꯦꯞꯄ ꯃꯥꯁꯨ ꯑꯣꯟꯊꯣꯛꯄꯅꯤ꯫ ꯇꯥꯝꯅꯥꯅ ꯆꯥ ꯍꯩꯔꯁꯨ, ꯇꯥꯋꯦꯜꯗ ꯃꯈꯨꯠ ꯇꯩꯊꯣꯛꯂꯁꯨ, ꯃꯃꯤꯠ ꯀꯨꯞꯂꯁꯨ, ꯃꯤꯠꯌꯦꯡꯐꯝꯗꯨ ꯑꯇꯣꯞꯄ ꯃꯐꯝ ꯑꯃꯗ ꯂꯩꯌꯨ ꯌꯥꯈꯤꯗ꯭ꯔꯦ꯫ ꯆꯥ ꯀꯞꯇꯨꯃ ꯍꯩꯔꯒ ꯇꯦꯕꯜ ꯃꯊꯛꯇꯨꯗ ꯇꯥꯝꯅꯥꯅ ꯊꯝꯂꯛꯄꯗ ꯃꯈꯣꯜ ꯈꯔ ꯊꯣꯛꯈ꯭ꯔꯦ꯫ ꯄꯤꯁꯨꯝ ꯁꯨꯛꯂꯒ, "ꯆꯥ ꯄꯤꯕꯕꯨ ꯁꯨꯃꯥꯏ ꯄꯤꯅꯕ꯭ꯔꯣ?" ꯇꯥꯝꯅꯥ ꯂꯩꯔꯤꯕ ꯃꯌꯥꯝꯗꯨꯗ ꯇꯤꯉꯛ ꯇꯤꯉꯛ ꯌꯦꯡꯈꯤꯗꯨꯅ ꯃꯃꯥꯏꯗꯨ ꯖꯔ ꯉꯥꯡꯁꯤꯜꯂꯛꯏ꯫ ꯂꯩꯔꯤꯕꯁꯤꯡꯗꯨꯗꯤ ꯃꯅꯨꯡꯒꯤ ꯏꯔꯥꯡ ꯈꯪꯕ ꯅꯠꯇꯦ꯫ ꯍꯥꯏꯅꯤ ꯍꯥꯏꯔꯣꯏ ꯈꯪꯗꯕ ꯁꯥꯔꯅ ꯍꯣꯇꯦꯜ ꯐꯝꯕꯤꯗ ꯕꯦꯕꯥꯔ ꯌꯥꯎꯗꯕꯒꯤ ꯆꯩꯔꯦ ꯍꯥꯏꯅ ꯄꯨꯕꯤꯔꯦ꯫ ꯇꯥꯝꯅꯥꯅ ꯄꯥꯈꯠꯄ ꯎꯔꯒ ꯍꯦꯟꯅꯁꯨ ꯂꯛꯅꯅꯤꯡꯏ꯫ ꯑꯗꯨꯕꯨ ꯀꯣꯟꯅ ꯇꯧꯔꯛꯀꯗꯕ ꯏꯁꯧ ꯀꯤꯔ ꯃꯥꯜꯂꯦ꯫ "ꯏꯇꯩꯃ, ꯁꯥꯔꯚꯤꯁ ꯇꯧꯔꯤꯕ ꯑꯉꯥꯡꯁꯤ ꯇ꯭ꯔꯦꯅꯤꯡ ꯈꯔ ꯐꯖꯅ ꯄꯤꯗ꯭ꯔꯗꯤ ꯌꯥꯔꯣꯏꯕꯣ꯫" ꯆꯥꯎꯕꯤ ꯅꯣꯛꯂꯒ, "ꯁꯥꯔꯅ ꯈꯔ ꯈꯔ ꯉꯥꯡꯂꯝꯃꯣ, ꯃꯆꯤꯟ ꯌꯥꯝ ꯂꯨꯝꯕꯅꯤ꯫" ꯃꯌꯥꯝꯁꯤꯡꯗꯨ ꯐꯥꯒꯤ ꯑꯣꯟꯊꯣꯔꯛꯄꯗ ꯇꯤꯡꯈꯠꯂꯝꯕ ꯁꯣꯔ ꯄꯨꯝꯅꯃꯛ ꯍꯣꯟꯊꯔꯛꯂꯒ ꯅꯣꯛꯄꯗ ꯌꯥꯎꯔꯛꯏ꯫ ꯑꯉꯧꯕꯁꯨ ꯆꯪꯁꯤꯜꯂꯛꯂꯒ, "ꯁꯥꯔ, ꯆꯠꯄ ꯌꯥꯔꯗ꯭ꯔꯥ?" "ꯇꯥꯃꯣ, ꯈꯔ ꯀꯨꯏꯔꯛꯀꯗꯕ ꯃꯥꯜꯂꯦ꯫ ꯀꯩꯅꯣꯝꯃ ꯆꯥꯁꯤꯟꯈꯣ꯫ ꯀꯩ ꯆꯥꯅꯤ?" "ꯑꯣ, ꯁꯃꯣꯁꯥ ꯑꯣꯏꯅ ꯆꯥꯔꯒꯦ, ꯁꯥꯔ꯫" ꯐꯤꯔꯦꯞꯄꯅ ꯑꯉꯧꯕꯒꯤꯁꯨ ꯁꯦꯜ ꯊꯥꯗꯩ꯫ ꯑꯣꯐꯤꯁꯀꯤ ꯊꯕꯛ ꯑꯃꯁꯨ ꯆꯠꯂꯨꯔꯦ꯫ ꯍꯜꯂꯛꯄꯒꯤ ꯂꯝꯕꯤꯗꯁꯨ ꯇꯥꯝꯅꯥꯒꯤ ꯊꯣꯡꯒꯥꯜꯗ ꯒꯥꯔꯤ ꯈꯥꯝꯍꯜꯂꯤ꯫ ꯀꯥꯔꯒꯤ ꯃꯅꯤꯡꯗ ꯀꯩ ꯀꯩꯅꯣ ꯄꯣꯠ ꯆꯩ ꯃꯌꯥꯝ ꯑꯃꯁꯨ ꯌꯥꯎꯔꯤ꯫ ꯉꯁꯥꯏ ꯑꯉꯧꯕꯒ ꯆꯠꯇꯨꯅ ꯂꯩꯔꯨꯕꯅꯤ꯫ ꯐꯤꯔꯦꯞꯄꯒ ꯑꯉꯧꯕꯒ ꯃꯃꯥꯡꯗ ꯇꯣꯡꯃꯤꯟꯅꯔꯛꯏ ꯉꯁꯤꯗꯤ꯫ ꯑꯉꯧꯕ ꯃꯥꯁꯨ ꯒꯥꯔꯤ ꯈꯥꯝꯍꯜꯂꯤꯕꯒꯤ ꯃꯔꯝ ꯈꯪꯖꯗꯦ꯫ ꯇꯧ ꯍꯥꯏꯕ ꯊꯕꯛ ꯈꯛꯇꯅꯤ ꯇꯧꯖꯕ꯫ ꯐꯤꯔꯦꯞꯄꯅ ꯐꯣꯟ ꯇꯧꯈ꯭ꯔꯦ ꯇꯥꯝꯅꯥꯗ꯫ ꯄꯥꯏꯈꯠꯂꯛꯄꯒ, ꯊꯣꯡꯒꯥꯜꯗ ꯊꯣꯛꯂꯛꯎ, ꯅꯠꯇ꯭ꯔꯒ ꯑꯩ ꯆꯪꯉꯛꯎꯔꯥ?" "ꯑꯩ ꯊꯣꯔꯛꯀꯦ, ꯀꯩꯒꯤꯅꯣ?" ꯌꯥꯝꯅ ꯊꯨꯅ ꯆꯪꯍꯟꯅꯤꯡꯗꯕꯒꯤ ꯃꯑꯣꯡꯗ ꯍꯥꯏꯔꯛꯈꯤꯕ ꯋꯥꯍꯩꯅꯤ꯫ "ꯍꯪꯗ꯭ꯔꯁꯨ ꯊꯣꯔꯛꯑꯣ꯫ ꯄꯥꯈꯪ ꯂꯩꯁꯥꯕꯤ ꯑꯣꯏꯗꯅ ꯅꯨꯄꯤꯅ ꯌꯥꯔꯛꯇ꯭ꯔꯦꯅ ꯐꯥꯕ ꯂꯥꯛꯄꯗꯤ ꯅꯠꯇ꯭ꯔꯦ ꯈꯪꯉꯕꯅꯤ꯫ ꯑꯗꯨꯗꯤ ꯁꯠ ꯊꯣꯛꯂꯛꯑꯣꯗꯅ꯫" "ꯉꯥꯏꯍꯥꯛ ꯂꯩꯇ ꯁꯨꯝ ꯂꯥꯛꯏꯁꯦ ꯀꯩꯒꯤꯅꯣ? ꯇꯣꯏꯃꯟꯈ꯭ꯔꯦ꯫" "ꯌꯨꯝꯗ ꯍꯟꯕ ꯊꯦꯡꯈꯤꯅꯤ꯫" ꯇꯥꯝꯅꯥꯅ ꯊꯣꯛꯂꯛꯄꯒꯤ ꯈꯣꯡꯀꯥꯞ ꯃꯈꯣꯟ ꯐꯣꯟꯒꯤ ꯅꯥꯀꯣꯡꯗ ꯐꯥꯎꯖꯤꯜꯂꯛꯏ꯫ ꯇꯥꯅ ꯇꯥꯅ ꯑꯃꯨꯛꯁꯨ, "ꯑꯉꯥꯡ ꯑꯅꯤꯗꯤ?" "ꯇꯨꯝꯈꯤꯗ ꯉꯥꯏꯔꯤ꯫" "ꯇꯥꯏꯃꯤꯡ ꯆꯥꯗꯅ ꯇꯨꯝꯍꯜꯂꯤꯗ꯫ ꯎꯅꯒꯦ ꯍꯥꯏꯒꯦ ꯇꯧꯕꯅꯤ, ꯇꯨꯝꯂꯗꯤ ꯇꯨꯝꯖꯔꯁꯅꯨ꯫" ꯇꯥꯝꯅꯥꯅ ꯃꯈꯣꯡ ꯊꯥꯡꯕ ꯂꯦꯞꯄꯒꯤ ꯃꯈꯣꯜ ꯇꯥꯔꯛꯄꯗ ꯈꯣꯟꯖꯦꯜ ꯈꯔ ꯋꯥꯡꯈꯠꯂꯒ ꯑꯃꯨꯛꯁꯨ, "ꯊꯣꯛꯂꯛꯑꯅꯨ ꯍꯥꯏꯕ ꯅꯠꯇꯦ, ꯑꯩ ꯉꯥꯏꯔꯤ꯫" ꯍꯥꯏꯔꯛꯄꯗꯨꯗ ꯃꯈꯣꯡ ꯊꯥꯡꯕꯒꯤ ꯃꯈꯣꯜ ꯇꯥꯔꯛꯂꯦ꯫ ꯐꯤꯔꯦꯞꯄ ꯃꯄꯨꯛꯅꯤꯡꯗ ꯁꯣꯜꯂꯤ꯫ "ꯑꯣꯟꯊꯣꯛꯄꯒꯤ ꯅꯨꯄꯤꯅꯤꯗ꯫" ꯑꯉꯧꯕꯁꯨ ꯍꯣꯏ ꯃꯥꯏ ꯍꯥꯏꯗꯦ꯫ ꯁꯥꯟꯅꯈꯤꯕ ꯋꯥꯔꯤꯗꯨꯗ ꯑꯦ ꯀꯩꯅꯣ ꯍꯥꯏꯅꯗꯤ ꯉꯛꯄ ꯄꯣꯛꯈ꯭ꯔꯕꯅꯤ꯫ ꯑꯣꯐꯤꯁꯔꯒꯤ ꯍꯧꯅꯕꯤ ꯂꯣꯟꯅ ꯊꯨꯞꯅ ꯅꯨꯄꯤ ꯑꯉꯥꯡ ꯂꯣꯏꯅꯕꯒꯤ ꯃꯃꯤ ꯑꯣꯏꯅ ꯎꯗ꯭ꯔꯤ꯫ ꯐꯤꯔꯦꯞꯄ ꯒꯥꯔꯤꯗꯒꯤ ꯀꯨꯝꯊꯔꯛꯂꯒ ꯃꯅꯤꯡꯒꯤ ꯊꯣꯡꯗꯨ ꯍꯥꯡꯉꯤ꯫ ꯐꯣꯟꯗꯨꯁꯨ ꯀꯛꯇꯦ, ꯃꯈꯨꯠꯇꯨꯗ ꯆꯟꯅꯕ ꯄꯥꯏꯔꯤ꯫ ꯇꯥꯝꯅꯥꯁꯨ ꯊꯣꯔꯛꯏ꯫ ꯑꯉꯧꯕ ꯌꯥꯎꯔꯛꯄꯗꯨꯗ ꯈꯤꯇꯪꯗꯤ ꯏꯀꯥꯏꯕ ꯄꯣꯛꯏ꯫ ꯐꯤꯔꯦꯞꯄꯒꯤ ꯃꯅꯥꯛꯇ ꯂꯦꯞꯂꯒ ꯂꯩꯔꯤ꯫ ꯐꯤꯔꯦꯞꯄꯁꯨ ꯂꯩꯔꯛꯄ ꯄꯣꯠ ꯆꯩꯁꯤꯡ ꯊꯥꯡꯊꯔꯛꯏ꯫ ꯈꯥꯎ ꯑꯆꯧꯕ ꯑꯅꯤ ꯑꯃꯅꯤ, ꯆꯦꯊꯤꯒꯤ ꯕꯣꯛꯁ ꯑꯃꯒꯅꯤ꯫ "ꯑꯉꯥꯡꯒꯤ ꯆꯥꯅꯕꯁꯨ ꯌꯥꯎꯕꯅꯤ꯫" ꯇꯥꯝꯅꯥꯁꯨ ꯄꯣꯠꯌꯣꯝꯗꯨꯗ ꯌꯦꯡꯂꯒ, "ꯀꯩꯅꯣ, ꯑꯩ ꯁ꯭ꯀꯨꯜꯒꯤ ꯕꯣꯔꯗꯤꯡ ꯍꯥꯡꯗꯤꯌꯦ꯫" ꯐꯤꯔꯦꯞꯄ ꯄꯤꯁꯨꯝ ꯁꯨꯛꯆꯤꯟꯅꯗꯨꯅ ꯌꯦꯡꯂꯒ, "ꯑꯉꯥꯡꯒꯤ ꯑꯌꯨꯛ ꯅꯨꯡꯊꯤꯜ ꯆꯥꯅꯕꯅꯤ꯫ ꯆꯥꯛꯈꯨꯝꯒꯤꯁꯨ ꯈꯔ ꯌꯥꯎꯔꯛꯄꯅꯤ꯫ ꯃꯩꯇꯩ ꯌꯦꯟ ꯃꯔꯨꯝꯁꯨ ꯌꯣꯜꯂꯝꯕ, ꯑꯗꯨꯁꯨ ꯄ꯭ꯂꯦꯠ ꯑꯃ ꯍꯥꯞꯆꯤꯜꯂꯛꯄꯅꯤ꯫ ꯐꯤꯔꯣꯜ ꯑꯃꯅꯤ ꯑꯃꯒ, ꯀꯩꯁꯨ ꯌꯥꯝꯕ ꯅꯠꯇꯦ꯫" ꯁꯤ ꯍꯥꯏꯔꯒ ꯋꯥꯂꯦꯠ ꯂꯧꯊꯣꯛꯏ꯫ ꯍꯥꯡꯗꯨꯅ ꯌꯥꯎꯔꯤꯕ 500 ꯆꯠꯄꯤꯗꯨ ꯈꯔ ꯊꯥꯔꯞꯅ ꯁꯠꯂꯤ꯫ ATMꯗꯒꯤ ꯉꯁꯥꯏ ꯁꯠꯂꯛꯄꯅꯤ꯫ ꯄ꯭ꯔꯦꯛ ꯄ꯭ꯔꯦꯛ ꯂꯥꯎꯏ꯫ ꯐꯤꯕꯝꯗꯨ ꯈꯪꯂꯗꯨꯅ ꯇꯥꯝꯅꯥ ꯃꯁꯥꯗꯣ ꯃꯅꯤꯡꯗ ꯈꯔ ꯍꯜꯂꯒ, "ꯀꯩꯅꯣ, ꯑꯗꯨꯃꯥꯏꯅ ꯇꯧꯔꯛꯀꯅꯣ, ꯑꯩ ꯍꯩꯅꯗꯦ꯫ ꯑꯩ ꯌꯥꯝ ꯂꯥꯏꯔꯕꯤ ꯅꯠꯇꯦ, ꯈꯨꯠꯇ ꯁꯦꯜ ꯌꯥꯝ ꯊꯣꯛꯏ꯫" ꯐꯤꯔꯦꯞꯄ ꯄꯤꯁꯨꯝ ꯑꯃꯨꯛꯁꯨ ꯁꯝꯖꯤꯟꯅꯗꯨꯅ, "ꯅꯪꯅ ꯍꯥꯏꯕ ꯋꯥꯗ ꯑꯩꯅ ꯌꯦꯠꯇꯕꯅꯤ꯫ ꯑꯩꯅ ꯇꯧꯕ ꯊꯕꯛꯇꯁꯨ ꯈꯔ ꯌꯥꯕ ꯇꯝꯃꯨ꯫ ꯍꯟꯗꯛꯇꯒꯤ ꯏꯆꯥ ꯑꯅꯤꯒꯤ ꯈꯔꯁ ꯑꯩꯅ ꯂꯣꯏꯅ꯫" ꯁꯤ ꯍꯥꯏꯔꯒ ꯅꯝꯗꯨꯅ ꯁꯦꯜꯗꯨ ꯄꯤꯁꯤꯜꯂꯤ꯫ ꯇꯥꯝꯅꯥꯁꯨ ꯏꯟꯊꯣꯛꯎꯗ꯭ꯔꯦ꯫ ꯐꯤꯔꯦꯞꯄ ꯃꯉꯛ ꯌꯥꯎꯅ ꯏꯜꯂꯒ, "ꯆꯪꯉꯨ, ꯊꯥꯡꯕ ꯉꯝꯒꯗ꯭ꯔꯥ? ꯑꯩ ꯃꯇꯦꯡ ꯇꯧꯔꯝꯃꯨꯔꯥ?" "ꯌꯥꯔꯦ, ꯌꯥꯔꯦ," ꯍꯥꯏꯔꯒ ꯍꯣꯕꯦ ꯍꯣꯕꯦ ꯒꯦꯠ ꯃꯅꯨꯡꯗ ꯄꯣꯠ ꯆꯩꯁꯤꯡ ꯑꯅꯤꯔꯛ ꯊꯣꯛꯅ ꯊꯥꯡꯖꯤꯟꯈꯤ꯫ ꯃꯅꯨꯡ ꯂꯥꯟꯁꯤꯟꯈ꯭ꯔꯕꯗ ꯐꯤꯔꯦꯞꯄꯁꯨ ꯒꯥꯔꯤ ꯀꯥꯈꯠꯂꯛꯂꯦ꯫ ꯑꯉꯧꯕꯁꯨ ꯊꯧꯕ ꯍꯧꯏ꯫ ꯐꯤꯔꯦꯞꯄꯗ ꯑꯣꯟꯁꯤꯜꯂꯒ ꯌꯦꯡꯕꯁꯨ ꯈꯧꯇꯛꯅ ꯏꯉꯛ ꯉꯛꯄꯒꯤ ꯃꯃꯤꯁꯨ ꯆꯥꯎꯅ ꯇꯥꯕ ꯎꯔꯒ ꯐꯤꯔꯦꯞꯄ ꯅꯣꯛꯅꯤꯡꯕ ꯄꯣꯛꯏ꯫ "ꯇꯥꯃꯣ ꯀꯩ ꯈꯜꯂꯤꯅꯣ? ꯑꯦ, ꯁꯥꯔ ꯅꯨꯄꯤ ꯊꯤꯔꯨꯔꯁꯨ ꯂꯩꯁꯥꯕꯤ ꯑꯣꯏꯅ ꯂꯧꯕꯅ ꯐꯠꯇ꯭ꯔꯣ?" ꯐꯤꯔꯦꯞꯄ ꯍꯥꯏꯐꯦꯠꯈꯛ ꯅꯣꯛꯈꯤ꯫ "ꯑꯉꯥꯡꯁꯨ ꯂꯩꯔꯕꯗꯨ꯫" ꯋꯥꯍꯩꯗꯨ ꯍꯥꯏꯕ ꯂꯣꯏꯗ꯭ꯔꯤꯉꯩ ꯀꯥꯔ ꯕ꯭ꯔꯦꯛ ꯈꯪꯐꯥ ꯐꯥꯔꯒ ꯐꯤꯔꯦꯞꯄꯗ ꯈꯪꯌꯦꯡ ꯌꯦꯡꯉꯤ꯫ ꯍꯧꯖꯤꯛ ꯈꯛꯇꯗ ꯃꯩ ꯐꯪꯂꯛꯄꯅꯤ꯫ DC ꯃꯅꯨꯡꯗ ꯊꯕꯛ ꯇꯧꯕꯤ ꯀꯅꯥꯅꯣ? ꯐꯤꯔꯦꯞꯄꯅ ꯀꯣꯏꯇꯥꯟ ꯇꯥꯟꯅꯔꯤ ꯍꯥꯏꯕ ꯃꯥꯒꯤ ꯅꯨꯄꯤꯗꯣ ꯀꯅꯥꯅꯣ? ꯇꯁꯦꯡꯅ ꯇꯥꯝꯅꯥꯁꯤꯗꯤ ꯃꯥꯅ ꯁꯨꯛꯆꯤꯡꯁꯨ ꯆꯤꯡꯅꯔꯨꯗ꯭ꯔꯦ꯫ ꯃꯃꯥꯡꯗ ꯑꯦꯟꯁꯥꯡ ꯑꯊꯣꯡꯕ ꯊꯤꯟꯕ ꯆꯠꯂꯨꯕ ꯅꯨꯃꯤꯠꯇꯨꯗ ꯈꯔꯗꯤ ꯆꯤꯡꯅꯐꯝ ꯊꯣꯛꯄꯅꯤ꯫ ꯑꯉꯧꯕ ꯄꯪꯍꯧꯔꯦ꯫ ꯌꯥꯝꯅ ꯍꯧꯅ, "ꯏꯕꯦꯝꯃ ꯇꯥꯝꯅꯥꯁꯦ ꯁꯥꯔꯒꯤ X wife. Wife, note X." ꯑꯉꯧꯕ ꯑꯃꯨꯛꯁꯨ ꯉꯛꯅ, "ꯑꯦ!" ꯃꯁꯥꯗꯣ ꯊꯥꯖꯗꯕꯅ ꯇꯤꯡꯉꯛ ꯇꯤꯡꯉꯛ ꯌꯦꯡꯂꯒ ꯂꯩ꯫ ꯒꯥꯔꯤ ꯊꯧꯅꯤꯒ ꯀꯥꯎꯏ ꯃꯤꯀꯨꯞ ꯑꯃ ꯑꯅꯤꯗꯤ꯫ ꯀꯝꯗꯧꯅ, ꯀꯃꯥꯏꯅ ꯑꯁꯤꯅꯆꯤꯡꯕ ꯋꯥꯈꯜ ꯃꯈꯜ ꯃꯈꯜ ꯃꯔꯤ ꯃꯔꯤ ꯁꯝꯊꯔꯛꯏ꯫ ꯑꯃꯨꯛ ꯇꯞꯅ ꯒꯥꯔꯤ ꯃꯈꯥ ꯇꯥꯅ ꯊꯧꯕ ꯍꯧꯔꯒ, "ꯉꯁꯥꯏꯗꯩ ꯁꯣꯄꯤꯡ ꯇꯧꯔꯤꯕ ꯃꯌꯥꯝꯗꯨꯗꯤ ꯌꯨꯝꯒꯤꯔ ꯈꯜꯂꯨꯔꯒ, ꯌꯨꯝꯗꯗꯤ ꯏꯟꯗꯣꯝꯆꯥꯍꯣꯏ, ꯏꯃꯥꯍꯣꯏ ꯃꯌꯥꯝꯅ ꯑꯋꯥꯠ ꯑꯄꯥ ꯂꯣꯏꯅ ꯌꯦꯡꯁꯤꯜꯂꯦ ꯇꯥꯃꯣ꯫" "ꯁꯥꯔ, ꯇꯣꯈꯥꯏ ꯇꯣꯈꯥꯏꯅ ꯂꯩꯅꯕꯒꯤ ꯁꯔꯨꯛ ꯄꯨꯂꯞꯅ ꯂꯩꯕꯒꯤ ꯃꯔꯨ ꯑꯣꯏꯕ ꯋꯥꯗꯤ ꯁꯥꯟꯅꯗ꯭ꯔꯤꯕꯣ?" ꯐꯤꯔꯦꯞꯄꯁꯨ ꯑꯔꯨꯕ ꯃꯥꯒꯤ ꯑꯣꯏꯕ ꯋꯥꯍꯩꯗꯣ ꯑꯉꯧꯕꯗ ꯇꯝꯊꯣꯛꯇꯦ꯫ ꯌꯨꯝꯗ ꯍꯟꯖꯤꯜꯂꯒ ꯆꯪꯕꯗ ꯀꯩ ꯃꯔꯝꯒꯤꯅꯣ ꯇꯥꯝꯅꯥꯅ ꯁꯤꯈꯥꯡ ꯈꯥꯡꯗꯨꯅ ꯌꯥꯗꯗꯨꯅ ꯂꯩꯔꯤ꯫ ꯑꯅꯝ ꯀꯟꯈ꯭ꯔꯕ ꯇꯥꯝꯅꯥꯅꯤ꯫ ꯃꯥꯅ ꯇꯝꯊꯣꯛꯂꯔꯣꯏ, ꯍꯥꯏꯗꯣꯛꯂꯔꯣꯏ ꯍꯥꯏꯅ ꯈꯟꯕ ꯋꯥꯗ ꯇꯛꯇꯨꯅ ꯊꯧꯔꯨꯕ ꯑꯔꯦꯝꯕ ꯇꯥꯒꯅꯤ꯫ ꯍꯟꯖꯤꯟ ꯍꯟꯖꯤꯟ ꯇꯛꯄꯒꯤ ꯃꯍꯨꯠꯇ ꯇꯥꯝꯅꯥꯗ ꯃꯇꯝ ꯄꯤꯕ ꯄꯥꯝꯕꯅꯤ꯫ ꯑꯁꯨꯛ ꯋꯥꯅ ꯃꯆꯥ ꯑꯅꯤꯒꯤ ꯍꯣꯠꯅꯔꯛꯂꯕꯤ ꯃꯃꯥ ꯑꯁꯤꯒꯤ ꯑꯅꯤꯡꯕ ꯈꯟꯈꯤꯕ ꯑꯃꯗꯤ ꯂꯩꯔꯤ꯫ ꯃꯗꯨꯕꯨ ꯇꯨꯡꯑꯣꯏꯅꯔꯝꯂꯒ ꯃꯥꯅ ꯉꯔꯥꯡꯈꯛ ꯍꯟꯗꯨꯅ ꯂꯥꯛꯂꯕ "ꯑꯩꯅ ꯇꯧꯕꯅ ꯂꯣꯏꯅ ꯆꯨꯝꯂꯦ, ꯑꯩꯅ ꯍꯥꯏꯕꯁꯤꯅ ꯑꯩꯈꯣꯏ ꯑꯅꯤꯒꯤ ꯏꯆꯥꯒꯤ ꯐꯅꯕꯅꯤ" ꯍꯥꯏꯅ ꯃꯁꯥ ꯃꯇꯣꯝꯇꯒꯤ ꯑꯅꯤꯡꯕꯗ ꯐꯠ ꯆꯠꯁꯤꯟꯕ ꯄꯥꯝꯗꯦ꯫ ꯇꯥꯝꯅꯥꯕꯨ ꯃꯥꯅ ꯅꯨꯡꯁꯤ, ꯏꯀꯥꯏ ꯈꯨꯝꯅꯩ꯫ ꯃꯥꯒꯤ ꯑꯅꯤꯡꯕ ꯐꯅ ꯂꯩꯔꯕꯁꯨ ꯇꯥꯝꯅꯥꯒꯤ ꯑꯄꯥꯝꯕ ꯍꯥꯟꯅ ꯇꯥꯅꯕ ꯍꯣꯠꯅꯕ ꯃꯤꯁꯛꯅꯤ꯫ ꯄꯨꯔꯛꯄ ꯄꯣꯠꯌꯣꯝ ꯁꯤꯗꯣꯛꯂꯒ ꯑꯃꯃꯝꯇꯪ ꯂꯣꯏꯁꯤꯜꯂꯛꯏ꯫ ꯇꯥꯏꯕꯪꯁꯨ ꯃꯤꯀꯞ ꯊꯣꯔꯛꯇꯨꯅ ꯐꯃꯨꯡꯗꯒꯤ ꯇꯞꯅ ꯀꯨꯝꯊꯔꯛꯏ꯫ ꯎꯏꯔꯤ ꯎꯏꯔꯤ ꯆꯥꯛꯈꯨꯝꯗ ꯆꯪꯉꯛꯏ꯫ ꯃꯃꯥꯅ ꯂꯣꯏꯁꯤꯜꯂꯤꯕ ꯄꯣꯠꯌꯥꯝꯗꯨꯗ ꯌꯦꯡꯉꯤ꯫ ꯃꯣꯔꯥ ꯃꯆꯥꯗꯨꯗ ꯃꯃꯤꯠ ꯏꯄꯣꯝ ꯄꯣꯝꯗꯨꯅ ꯐꯝꯃꯤ꯫ "ꯃꯃꯥ, ꯗꯨꯀꯥꯟ ꯐꯝꯗꯣꯏꯔꯣ?" ꯇꯥꯝꯅꯥ ꯅꯣꯛꯂꯒ, "ꯐꯝꯃꯣꯏ, ꯆꯥꯛ ꯂꯥꯝꯃꯕꯣ?" ꯇꯥꯏꯕꯪ ꯂꯥꯝꯗꯦ ꯍꯥꯏꯅ ꯃꯉꯛ ꯐꯠ ꯐꯠ ꯑꯅꯤꯔꯛ ꯍꯥꯏ꯫ ꯃꯤꯀꯨꯞ ꯑꯃ ꯑꯅꯤ ꯇꯨꯃꯤꯟꯅ ꯂꯩꯔꯨꯔꯒ, "ꯄꯥꯕꯨꯡ ꯉꯁꯤ ꯂꯥꯛꯇꯦ꯫" ꯃꯆꯥ ꯑꯅꯤꯅ ꯃꯄꯥꯒ ꯂꯩꯅꯤꯡꯕ ꯃꯄꯥ ꯃꯤꯀꯨꯞ ꯈꯨꯗꯤꯡꯒꯤ ꯁꯣꯜꯂꯛꯄꯗ ꯅꯨꯡꯉꯥꯏꯐꯝ ꯈꯪꯗꯦ꯫ ꯇꯥꯁꯤꯟꯅꯗ ꯃꯥꯒꯤ ꯊꯕꯛꯇꯨ ꯃꯈꯥ ꯇꯥꯅ ꯇꯧꯔꯤ꯫ "ꯑꯩꯗꯤ ꯄꯥꯕꯨꯡꯒ ꯂꯩꯅꯤꯡꯉꯤ꯫" ꯍꯥꯏꯔꯛꯄꯗꯨꯗ ꯃꯈꯨꯠ ꯆꯞ ꯂꯦꯞꯇꯨꯅ ꯃꯃꯤꯠꯇꯨ ꯍꯣꯡꯗꯅ ꯂꯩꯈꯤ꯫ ꯐꯤꯔꯦꯞꯄꯁꯨ ꯃꯌꯨꯝ ꯌꯧꯔꯛꯂꯦ꯫ ꯃꯥꯡꯒꯣꯜꯗ ꯕꯤꯃꯣꯇꯤ, ꯁꯅꯥꯌꯥꯏ, ꯀꯨꯟꯖꯣ ꯐꯝꯂꯝꯕ ꯎꯕꯗ ꯀꯔꯤ ꯂꯩꯔꯕꯅꯣ ꯑꯃꯨꯛ ꯈꯜꯂꯤ꯫ ꯐꯤꯔꯦꯞꯄ ꯃꯥꯡꯒꯣꯜꯂꯣꯝꯗ ꯀꯥꯈꯠꯂꯛꯏ꯫ ꯀꯨꯟꯖꯣꯅ, "ꯉꯁꯤꯗꯤ ꯊꯦꯡꯉꯤꯅ꯫" "ꯊꯕꯛ ꯑꯃ ꯆꯠꯊꯣꯛꯎꯔꯦ꯫" ꯕꯤꯃꯣꯇꯤꯅ, "ꯁꯣ ꯁꯣ, ꯅꯐꯤ ꯅꯔꯣꯜꯒ ꯍꯣꯡꯗꯣꯛꯎꯔꯣ, ꯑꯗꯨꯒ ꯑꯔꯨꯕ ꯋꯥꯔꯤ ꯑꯝꯇ ꯁꯥꯟꯅꯁꯤ꯫" ꯀꯨꯟꯖꯣꯅ, "ꯏꯍꯦ, ꯑꯉꯥꯡꯁꯦ ꯑꯃꯨꯛꯇꯗꯤ ꯃꯐꯤ ꯃꯔꯣꯜ ꯍꯣꯡꯍꯟꯈꯣꯗ꯫" ꯐꯤꯔꯦꯞꯄꯅ ꯏꯃꯨꯡ ꯀꯥꯟꯁꯤꯜꯂꯛꯄꯒ ꯚꯥꯅꯨꯁꯨ ꯂꯩꯔꯝꯕꯗꯨꯗ ꯉꯛꯅ, "ꯉꯁꯤꯁꯤ ꯃꯤ ꯂꯣꯏ ꯁꯨꯔꯝꯃꯤꯁꯦ ꯀꯩ ꯂꯩꯔꯒꯦ?" ꯚꯥꯅꯨꯅ, "ꯐꯤꯔꯦꯞꯄ, ꯌꯦꯡꯉꯣꯏ, ꯐꯤꯕꯝꯁꯦ ꯌꯥꯝ ꯂꯨꯕ ꯍꯥꯏꯕꯗꯨ ꯑꯣꯏꯔꯦ꯫ ꯍꯟꯗꯛꯇꯤ ꯅꯪ ꯆꯦꯟꯕ ꯌꯥꯔꯔꯣꯏ, ꯅꯣꯡꯊꯥꯡꯗꯣ꯫" ꯍꯥꯏꯔꯛꯄꯗꯨꯗ ꯄꯤꯁꯨꯝ ꯈꯨꯖꯤꯟꯅꯗꯨꯅ ꯐꯤꯔꯦꯞꯄ ꯚꯥꯅꯨꯗ ꯂꯨꯊꯅ ꯌꯦꯡꯈꯤ꯫